ꯃꯌꯥꯝꯕꯨ ꯇꯔꯥꯝꯅ ꯑꯣꯛꯆꯔꯤ꯫ ꯉꯁꯤꯁꯨ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯃꯗꯨꯗꯤ ꯍꯅꯨꯕꯤ ꯍꯅꯨꯕꯅ ꯊꯥꯗ ꯈꯨꯟꯗꯥꯕ꯫ ꯊꯥꯏꯅ ꯃꯃꯥꯡꯉꯩꯗ ꯍꯅꯨꯕ ꯑꯃꯒ ꯍꯅꯨꯕꯤ ꯑꯃꯒ ꯃꯈꯣꯏ ꯑꯅꯤꯈꯛ ꯂꯩꯔꯝꯕꯣꯏꯔꯦ꯫ ꯃꯆꯥ ꯄꯣꯛꯇꯕꯅ ꯃꯈꯣꯏ ꯑꯅꯤꯒꯤꯅꯤ ꯍꯥꯏꯕ ꯀꯅꯥ ꯑꯃ ꯐꯥꯎꯕ ꯂꯩꯇꯦ꯫ ꯍꯅꯨꯕꯅ ꯅꯨꯄꯥ ꯑꯣꯏꯕꯒꯤ ꯍꯧꯅꯕ ꯂꯧ ꯏꯪꯈꯣꯜ ꯁꯨ ꯅꯣꯝꯃꯤ꯫ ꯍꯅꯨꯕꯤꯅ ꯆꯥꯛ ꯏꯁꯤꯡ ꯊꯣꯡꯕ, ꯐꯧꯁꯨ ꯆꯦꯡꯁꯨꯕ, ꯀꯣꯜ ꯂꯤꯛ ꯋꯥꯏꯔꯝ ꯇꯧꯕ ꯊꯕꯛꯁꯤꯡ ꯑꯁꯤꯗ ꯄꯨꯛꯅꯤꯡ ꯆꯪꯗꯨꯅ ꯂꯩꯖꯕꯣꯏꯔꯦ꯫ ꯍꯅꯨꯕꯅ ꯂꯧ ꯏꯪꯈꯣꯜ ꯁꯨꯔꯨ ꯅꯣꯝꯂꯨꯔꯒ ꯐꯪꯂꯛꯄ ꯃꯍꯩ ꯃꯔꯣꯡꯗꯨ ꯀꯨꯝ ꯑꯃꯒꯤ ꯆꯥꯅꯕ ꯃꯇꯤꯛ ꯆꯥꯅ ꯄꯩꯁꯤꯜꯂꯒ ꯃꯇꯝ ꯅꯥꯏꯅ ꯂꯥꯏ ꯍꯦꯛ ꯍꯦꯛ ꯅꯤꯡꯕꯗꯒꯤ ꯂꯥꯏꯁꯤꯡꯒ ꯇꯣꯏꯅ ꯎꯅꯗꯨꯅ ꯋꯥꯔꯤ ꯋꯥꯇꯥꯏ ꯁꯥꯟꯅꯗꯨꯅ ꯇꯤꯟꯅ ꯇꯣꯠꯅꯕꯣꯏꯔꯦ꯫ ꯅꯣꯡꯃꯗꯤ ꯍꯅꯨꯕꯤꯗꯨꯅ ꯐꯧ ꯁꯨꯔꯤꯉꯩꯗ ꯅꯣꯡꯊꯛꯇꯒꯤ ꯂꯥꯏ ꯁꯣꯔꯥꯔꯦꯟꯅ ꯍꯅꯨꯕꯒ ꯋꯥꯔꯤ ꯁꯥꯔꯨꯒꯦ ꯍꯥꯏꯗꯨꯅ ꯀꯨꯝꯊꯔꯛꯄꯗ ꯍꯅꯨꯕꯤꯒꯤ ꯁꯨꯛ ꯃꯇꯣꯜꯅ ꯋꯥꯡꯅ ꯊꯤꯟꯒꯠꯇꯨꯅ ꯂꯩꯕꯗꯒꯤ ꯂꯩꯈꯥ ꯌꯧꯅ ꯅꯦꯝꯊꯔꯛꯄ ꯉꯝꯗ꯭ꯔꯕꯣꯏꯔꯦ꯫ ꯁꯣꯔꯥꯔꯦꯟꯗꯣ ꯀꯌꯥꯔꯛ ꯅꯦꯝꯊꯒꯦ ꯍꯣꯠꯅꯩ, ꯑꯗꯨꯕꯨ ꯍꯅꯨꯕꯤꯒꯤ ꯁꯨꯛꯀꯤ ꯃꯇꯣꯟꯅ ꯋꯥꯡꯅ ꯊꯤꯟꯒꯠꯇꯨꯅ ꯂꯩꯕꯗꯒꯤ ꯃꯃꯩꯊꯪꯗ ꯀꯥꯟꯅꯗ꯭ꯔꯦ ꯈꯜꯂꯗꯨꯅ ꯂꯥꯏ ꯁꯣꯔꯥꯔꯦꯟ ꯃꯥꯒꯤ ꯂꯩꯐꯝ ꯅꯣꯡꯊꯛꯇ ꯀꯥꯈꯠꯈꯔꯦ꯫ ꯂꯥꯏ ꯁꯣꯔꯥꯔꯦꯟꯅ ꯃꯈꯣꯏꯒꯤ ꯃꯅꯥꯛ ꯌꯧꯔꯛꯄ ꯉꯝꯗꯕꯗꯨ ꯎꯕꯗ ꯍꯅꯨꯕꯤ ꯍꯅꯨꯕ ꯑꯅꯤꯗꯨ ꯃꯊ꯭ꯋꯥꯏ ꯅꯨꯡꯉꯥꯏꯍꯧꯗ꯭ꯔꯦ꯫ ꯍꯅꯨꯕꯅ ꯍꯅꯨꯕꯤꯗ ꯍꯥꯏꯔꯛꯏ, "ꯁꯣꯔꯥꯔꯦꯟꯅ ꯑꯩꯈꯣꯏ ꯑꯅꯤꯒꯤ ꯏꯅꯥꯛ ꯇꯥꯅ ꯂꯥꯛꯄ ꯉꯝꯗ꯭ꯔꯕꯅꯤꯅ ꯑꯩꯈꯣꯏꯅ ꯃꯥꯒꯤ ꯃꯅꯥꯛ ꯇꯥꯅ ꯆꯠꯂꯁꯤ꯫" ꯍꯅꯨꯕꯤꯅ ꯌꯥꯔꯗꯨꯅ ꯃꯊꯪꯒꯤ ꯅꯨꯃꯤꯠꯇ ꯆꯠꯅꯕ ꯄꯣꯠ ꯆꯩ ꯊꯧꯔꯥꯡ ꯇꯧꯔꯒ ꯄꯨꯕ ꯉꯝꯒꯗꯕ ꯅꯝꯕꯣ ꯃꯆꯥ ꯑꯅꯤꯗꯪ ꯁꯦꯝꯂꯦ꯫ ꯃꯊꯪꯒꯤ ꯅꯨꯃꯤꯠꯇ ꯍꯅꯨꯕ ꯍꯅꯨꯕꯤ ꯑꯅꯤꯗꯣ ꯃꯅꯪꯒꯟꯗ ꯅꯝꯕꯣ ꯃꯆꯥ ꯑꯃꯃꯝ ꯄꯣꯔꯒ ꯃꯈꯨꯠꯇ ꯆꯩꯁꯨ ꯑꯃꯃꯝ ꯁꯨꯗꯨꯅ ꯁꯣꯔꯥꯔꯦꯟꯒꯤ ꯂꯩꯕꯥꯛ ꯇꯥꯟꯅ ꯂꯥꯛꯄꯣꯏꯔꯦ꯫ ꯁꯣꯔꯥꯔꯦꯟꯒꯤ ꯂꯩꯕꯥꯛ ꯌꯧꯔꯗꯨꯅ ꯃꯈꯣꯏꯅ ꯂꯥꯏ ꯁꯣꯔꯥꯔꯦꯟꯒꯤ ꯃꯃꯥꯏꯗ ꯌꯦꯡꯂꯨꯕꯗ ꯃꯃꯤꯠ ꯃꯌꯥꯝꯗꯨ ꯎꯕꯗ, "ꯑꯦ, ꯁꯣꯔꯥꯔꯦꯟꯁꯤꯗꯤ ꯑꯩꯈꯣꯏꯕꯨ ꯁꯥꯎꯔꯤꯅ, ꯃꯃꯤꯠ ꯃꯌꯥꯝꯁꯤꯅ ꯃꯩꯕꯨꯜ ꯍꯧꯅ ꯑꯩꯈꯣꯏ ꯑꯅꯤꯗ ꯌꯦꯡꯗꯨꯅ ꯂꯩꯔꯦ꯫ ꯁꯥꯎꯔꯤꯉꯩꯁꯤꯗ ꯆꯪꯗꯨꯅ ꯎꯅꯔꯨꯕꯗꯤ ꯐꯠꯇ꯭ꯔꯦ꯫ ꯁꯥꯎꯕ ꯅꯦꯝꯊꯈ꯭ꯔꯒ ꯆꯠꯂꯁꯤ꯫ ꯃꯍꯥꯛꯅ ꯑꯩꯈꯣꯏꯒꯤꯗ ꯂꯥꯛꯄꯗ ꯑꯩꯈꯣꯏꯅ ꯅꯤꯡꯊꯤ ꯅꯨꯡꯉꯥꯏꯅ ꯇꯧꯈꯤꯗꯕꯗꯒꯤ ꯃꯕꯨꯛ ꯋꯥꯔꯧꯕ ꯑꯣꯏꯔꯝꯕ ꯇꯥꯔꯦ" ꯍꯥꯏꯗꯨꯅ ꯆꯪꯉꯨꯈꯤꯅꯨꯁꯤ ꯍꯥꯏꯅꯔꯦ꯫ ꯍꯅꯨꯕꯤꯅ "ꯑꯗꯨꯗꯤ ꯑꯩꯈꯣꯏ ꯀꯗꯥꯏꯗ ꯆꯪꯂꯒ ꯄꯣꯊꯥꯔꯨꯅꯤ?" ꯍꯪꯂꯛꯄꯗ ꯍꯅꯨꯕꯅ "ꯊꯥꯒꯤ ꯃꯅꯥꯛꯇ ꯄꯣꯊꯥꯗꯨꯅ ꯂꯩꯔꯨꯁꯤ" ꯍꯥꯏꯗꯨꯅ ꯍꯅꯨꯕ ꯍꯅꯨꯕꯤ ꯑꯅꯤꯗꯣ ꯊꯥꯒꯤ ꯃꯅꯥꯛꯇ ꯂꯥꯛꯂꯒ ꯄꯣꯊꯥꯗꯨꯅ ꯂꯩꯔꯦ꯫ ꯃꯈꯣꯏꯅ ꯑꯁꯨꯝ ꯄꯣꯊꯥꯔꯛꯄꯗ ꯊꯥꯒꯤ ꯑꯏꯪꯕ ꯑꯇꯞꯄ ꯅꯤꯡꯊꯤꯕ ꯄꯨꯛꯆꯦꯜ ꯎꯕꯗ ꯊꯥꯗꯣꯛꯇꯨꯅ ꯆꯠꯄ ꯉꯝꯗ꯭ꯔꯗꯨꯅ ꯊꯥꯗ ꯍꯧꯕ ꯍꯩꯕꯣꯡ ꯄꯥꯝꯕꯤ ꯑꯃꯒꯤ ꯃꯈꯣꯡꯗ ꯈꯥꯡꯄꯣꯛ ꯁꯥꯗꯨꯅ ꯐꯧꯁꯨ ꯆꯦꯡꯁꯨ ꯇꯧꯗꯨꯅ ꯂꯩꯕꯗꯒꯤ ꯍꯅꯨꯕ ꯍꯅꯨꯕꯤ ꯑꯅꯤꯗꯣ ꯅꯍꯥ ꯑꯣꯟꯊꯣꯛꯈꯔꯦ꯫ ꯅꯍꯥ ꯑꯣꯜꯂꯕ ꯍꯅꯨꯕꯤꯅ ꯊꯥꯗ ꯍꯥꯏꯖꯔꯛꯏ, "ꯊꯥ ꯊꯥ ꯊꯥꯕꯨꯡꯇꯣꯟ, ꯅꯆꯥ ꯃꯣꯔꯥꯝꯕꯤ ꯄꯣꯕꯤꯒꯦ, ꯄꯣꯕꯤ ꯁꯅꯝ ꯅꯝꯕꯤꯒꯦ, ꯍꯩꯕꯣꯡ ꯆꯔꯣꯡ ꯑꯃꯇꯪ ꯊꯥꯗꯕꯤꯔꯛꯎ ꯊꯥꯕꯨꯡꯇꯣꯟ꯫" ꯊꯥꯅ ꯍꯩꯕꯣꯡ ꯆꯔꯣꯡ ꯑꯃ ꯊꯥꯗꯕꯤꯔꯛꯄꯗ ꯊꯤꯌꯨꯡ ꯃꯔꯛꯇ ꯇꯥꯈꯤꯕꯗꯒꯤ ꯍꯅꯨꯕꯤꯅ ꯍꯥꯏꯖꯩ, "ꯏꯍꯦ, ꯅꯊꯤꯔꯛꯇ ꯇꯥꯈꯔꯦ, ꯅꯌꯨꯡꯂꯛꯇ ꯇꯥꯈꯔꯦ, ꯊꯥ ꯀꯅꯥꯅ ꯆꯥꯕꯤꯅꯤ?" ꯊꯥꯅ ꯑꯃꯨꯛ ꯍꯟꯅ ꯊꯥꯗꯕꯤꯔꯛꯇꯨꯅ ꯍꯅꯨꯕꯤ ꯍꯅꯨꯕ ꯑꯅꯤꯗꯣ ꯍꯩꯕꯣꯡ ꯆꯥꯗꯨꯅ ꯄꯨꯟꯁꯤ ꯅꯨꯡꯁꯥꯡꯅ ꯄꯥꯟꯈꯤꯕꯣꯏꯔꯦ꯫ ꯃꯥꯏꯊꯣꯡꯅ ꯄꯨꯛꯅꯤꯡꯒꯤ ꯐꯤꯔꯦꯞ ꯈꯪꯕ ꯉꯝꯃꯤ꯫ ꯅꯨꯃꯤꯠꯀꯤ ꯁꯨꯛꯇꯣꯛꯄ ꯃꯥꯏꯊꯣꯡꯅ ꯑꯀꯟꯕ ꯃꯩꯁꯥ ꯄꯤ꯫ ꯊꯥꯒꯤ ꯅꯤꯡꯊꯤꯕ ꯃꯥꯏꯊꯣꯡꯅ ꯑꯏꯪꯕ ꯑꯇꯞꯄ ꯄꯨꯛꯆꯦꯜ ꯎꯠꯂꯤ꯫